ꯈꯨꯟꯅꯥꯏ ꯑꯁꯤꯒꯤ ꯅꯨꯄꯤꯁꯤꯡꯕꯨ ꯅꯝꯊꯗꯨꯅ ꯊꯝꯂꯤꯕ ꯋꯥꯈꯜꯂꯣꯟ ꯑꯁꯤ ꯀꯣꯛꯍꯟꯗꯨꯅ ꯑꯅꯦꯝ ꯑꯋꯥꯡ ꯈꯥꯏꯗꯅ ꯃꯥꯟꯅꯕ ꯄꯨꯟꯁꯤ ꯃꯍꯤꯡ ꯑꯃꯗ ꯍꯤꯡꯃꯤꯟꯅꯅꯕ ꯍꯣꯠꯅꯁꯤ ꯍꯥꯏꯅ ꯁ꯭ꯇ꯭ꯔꯒ꯭ꯂꯤꯡ ꯋꯨꯃꯦꯟ ꯑꯦꯁꯣꯁꯤꯌꯦꯁꯟ ꯀꯪꯂꯩꯄꯥꯛꯀꯤ ꯄ꯭ꯔꯁꯤꯗꯦꯟꯠ ꯊꯧꯗꯥꯝ ꯔꯣꯃꯤꯕꯂꯥꯅ ꯐꯣꯡꯗꯣꯔꯛꯂꯤ꯫ ꯋꯥꯐꯝ ꯑꯁꯤ ꯁ꯭ꯇ꯭ꯔꯒ꯭ꯂꯤꯡ ꯋꯨꯃꯦꯟ ꯑꯦꯁꯣꯁꯤꯌꯦꯁꯟ ꯀꯪꯂꯩꯄꯥꯛꯀꯤ 8ꯁꯨꯕ ꯐꯥꯎꯟꯗꯦꯁꯟ ꯗꯦꯒꯤ ꯊꯧꯔꯝꯗ ꯐꯣꯡꯗꯣꯛꯈꯤꯕꯅꯤ꯫ ꯀꯪꯂꯩꯄꯥꯛꯀꯤ ꯅꯨꯄꯤꯁꯤꯡꯅ ꯈꯨꯟꯅꯥꯏꯒꯤꯗꯃꯛ ꯂꯧꯔꯛꯂꯤꯕ ꯊꯧꯗꯥꯡ ꯍꯥꯏꯕ ꯍꯤꯔꯝꯗ ꯁꯒꯣꯜꯕꯟ ꯇꯦꯔꯥ ꯂꯨꯀ꯭ꯔꯥꯝ ꯂꯩꯔꯛꯇ ꯂꯩꯕ ꯏꯃꯥ ꯌꯥꯏꯐ ꯁꯪꯂꯦꯟ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ OC Women Police Station Imphal West ꯋꯥꯏꯈꯣꯝ ꯖꯣꯏꯃꯇꯤ, president struggling women association Kangleipak T.S. ꯔꯣꯃꯤꯕꯂꯥ, ꯀꯪꯂꯩ ꯏꯃꯥ ꯂꯨꯞꯀꯤ president R.K. ꯁꯅꯥꯍꯟꯕꯤ, Secretary High Court Bar Association Manipur Pushpa ꯒꯨꯔꯨꯃꯌꯨꯝ ꯑꯃꯗꯤ Department of Fine Arts Manipur ꯌꯨꯅꯤꯚꯔꯁꯤꯇꯤꯒꯤ ꯑꯦꯁꯤꯁꯇꯦꯟꯠ ꯄ꯭ꯔꯣꯐꯦꯁꯔ ꯃꯣꯏꯔꯥꯡꯊꯦꯝ ꯃꯣꯅꯥꯂꯤꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯏꯔꯝꯗꯝ ꯑꯁꯤꯒꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗꯁꯨ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯊꯧꯔꯝꯒ ꯃꯔꯤ ꯂꯩꯅꯅ ꯁ꯭ꯇ꯭ꯔꯒ꯭ꯂꯤꯡ ꯋꯨꯃꯦꯟ ꯑꯦꯁꯣꯁꯤꯌꯦꯁꯟ ꯀꯪꯂꯩꯄꯥꯛꯀꯤ ꯄ꯭ꯔꯁꯤꯗꯦꯟꯠ ꯊꯧꯗꯥꯝ ꯔꯣꯃꯤꯕꯂꯥꯅ ꯃꯈꯥ ꯇꯥꯔꯗꯨꯅ ꯍꯥꯏ, ꯈꯨꯟꯅꯥꯏ ꯑꯁꯤꯒꯤ ꯐꯖꯔꯕ ꯆꯠꯅꯕꯤꯒꯤ ꯃꯔꯨꯝꯗ ꯑꯊꯤꯕ ꯃꯤꯡꯊꯣꯜ ꯄꯤꯗꯨꯅ ꯑꯩꯈꯣꯏꯒꯤ ꯄꯨꯟꯁꯤꯕꯨ ꯅꯝꯊꯗꯨꯅ ꯊꯝꯂꯤꯕꯁꯤꯡ ꯑꯁꯤ ꯀꯣꯛꯍꯟꯗꯨꯅ ꯑꯅꯦꯝ ꯑꯋꯥꯡ ꯈꯥꯏꯗꯅ ꯃꯥꯟꯅꯕ ꯄꯨꯟꯁꯤ ꯃꯍꯤꯡ ꯑꯃꯗ ꯍꯤꯡꯃꯤꯟꯅꯕ ꯑꯃꯗꯤ ꯀꯅꯥ ꯂꯩꯖꯗ꯭ꯔꯕ ꯍꯤꯡꯕꯒꯤ ꯍꯛ ꯃꯠꯄꯤꯔꯕ ꯃꯔꯥꯏꯕꯛ ꯊꯤꯔꯕꯤ ꯅꯧꯅ ꯂꯨꯈ꯭ꯔꯥ ꯑꯣꯏꯍꯧꯔꯕꯤ ꯂꯝꯗꯝ ꯑꯁꯤꯒꯤ ꯅꯨꯄꯤ ꯈꯨꯟꯅꯥꯏꯒꯤꯗꯃꯛ ꯑꯉꯝꯕ ꯃꯇꯦꯡ ꯄꯥꯡꯅꯕ ꯁꯦꯝꯈꯤꯕ ꯂꯨꯞ ꯑꯃꯅꯤ꯫ 8ꯁꯨꯕ ꯐꯥꯎꯟꯗꯦꯁꯟ ꯗꯦ ꯑꯁꯤꯅ ꯂꯥꯛꯄꯒ ꯏꯔꯣꯏꯅꯅ ꯉꯁꯤꯗꯒꯤ ꯍꯧꯔꯒ ꯆꯍꯤ ꯑꯃ ꯆꯨꯞꯅ ꯂꯝꯗꯝ ꯑꯁꯤꯒꯤ ꯂꯣꯏꯖꯤꯡ ꯂꯣꯌꯥ ꯀꯌꯥꯗ ꯆꯠꯇꯨꯅ ꯅꯨꯄꯤꯁꯤꯡꯒ ꯃꯔꯤ ꯂꯩꯅꯅ ꯂꯤꯒꯦꯜ ꯑꯦꯋꯦꯔꯅꯦꯁ ꯄ꯭ꯔꯣꯒ꯭ꯔꯥꯝꯁꯤꯡ ꯄꯥꯡꯊꯣꯛꯅꯕ ꯁꯦꯝ ꯁꯥꯕ ꯂꯣꯏꯔꯦ꯫ ꯃꯈꯥ ꯇꯥꯅꯁꯨ ꯂꯝꯗꯝ ꯑꯁꯤꯒꯤ ꯁꯣꯠꯊꯔꯕ, ꯇꯥꯊꯤ ꯇꯥꯑꯣꯏꯕꯤꯔꯕ ꯑꯃꯗꯤ ꯀꯅꯥ ꯂꯩꯖꯗ꯭ꯔꯕ ꯅꯨꯄꯤ ꯈꯨꯟꯅꯥꯏꯒꯤꯗꯃꯛ SWAꯅ ꯑꯉꯝꯕ ꯊꯥꯛꯇ ꯃꯇꯦꯡ ꯄꯥꯡꯈꯤꯒꯅꯤ ꯍꯥꯏꯈꯤ꯫ ꯌꯨꯝꯒꯤ, ꯂꯩꯕꯥꯛꯀꯤ ꯑꯃꯗꯤ ꯈꯨꯟꯅꯥꯏꯒꯤꯗꯃꯛꯇ, ꯏꯆꯥ ꯏꯁꯨꯒꯤꯗꯃꯛꯇ ꯑꯩꯈꯣꯏꯅ ꯉꯁꯤ ꯐꯥꯎꯕꯗ ꯍꯟꯕ ꯂꯩꯇꯅ ꯊꯦꯡꯅꯗꯨꯅ ꯂꯥꯛꯂꯤ꯫ ꯈ꯭ꯋꯥꯡꯗ ꯈꯥꯡꯆꯦꯠ ꯁꯦꯠꯇꯨꯅ ꯅꯨꯄꯤ ꯑꯣꯏꯕꯤꯁꯤꯡꯅ ꯃꯤꯌꯥꯝꯒꯤꯗꯃꯛꯇ ꯑꯃꯗꯤ ꯏꯆꯥꯒꯤꯗꯃꯛꯇ ꯈꯣꯡꯖꯪ ꯀꯌꯥ ꯑꯃ ꯍꯧꯈ꯭ꯔꯤꯕ ꯀꯌꯥ ꯑꯃꯗꯁꯨ ꯑꯦꯖꯤꯇꯦꯁꯟ ꯀꯌꯥ ꯑꯃ ꯆꯪꯁꯤꯟꯕꯗ ꯃꯥꯡꯖꯤꯟ ꯊꯥꯅ ꯌꯥꯎꯖꯔꯛꯏ ꯑꯃꯗꯤ ꯍꯧꯒꯗꯧꯔꯤꯕ, ꯂꯥꯛꯀꯗꯧꯔꯤꯕ ꯈꯨꯗꯤꯡꯃꯛꯇꯁꯨ ꯑꯗꯨꯝ ꯑꯩꯈꯣꯏ ꯆꯞ ꯃꯥꯟꯅꯅ ꯊꯦꯡꯅꯃꯤꯟꯅꯗꯨꯅ ꯑꯩꯈꯣꯏꯒꯤ ꯏꯆꯥ ꯏꯁꯨ ꯇꯨꯡꯒꯤ ꯃꯤꯔꯣꯜ ꯀꯟꯅꯕꯒꯤꯗꯃꯛꯇ ꯑꯩꯈꯣꯏ ꯄꯨꯟꯅ ꯂꯦꯞꯃꯤꯟꯅꯗꯨꯅ ꯑꯩꯈꯣꯏ ꯆꯠꯃꯤꯟꯅꯖꯒꯅꯤ꯫